ꯃꯌꯥꯝ ꯁꯖꯤꯕꯨꯒꯤ ꯕꯖꯥꯔ ꯀꯥꯕꯒꯤ ꯚꯤꯗꯤꯑꯣꯅꯤ ꯍꯧꯖꯤꯛ ꯑꯩꯅ ꯂꯥꯛꯏꯁꯦ ꯁꯖꯤꯕꯨꯒꯤ ꯕꯖꯥꯔ ꯀꯥꯔꯛꯏꯅꯤ ꯏꯆꯤꯟꯅꯥꯎ ꯃꯌꯥꯝ ꯑꯩ ꯍꯧꯖꯤꯛ ꯕꯖꯥꯔ ꯌꯧꯔꯛꯑꯦ ꯕꯖꯥꯔ ꯌꯧꯕꯗꯣ ꯑꯩ ꯍꯧꯖꯤꯛ ꯑꯌꯨꯛꯇꯒꯤ ꯆꯠꯀꯦꯅ ꯇꯧꯔꯒ ꯊꯦꯡꯗꯣꯛꯈ꯭ꯔꯦꯕꯀꯣ ꯊꯦꯡꯗꯣꯛꯈꯤꯕꯗꯒꯤ ꯁꯟꯗꯥꯋꯥꯏꯔꯝ ꯑꯣꯏꯔꯦ ꯑꯩꯅ ꯂꯥꯛꯏꯁꯦ ꯑꯗꯣ ꯑꯩꯅ ꯍꯧꯖꯤꯛ ꯅꯝꯃꯤꯕ ꯚꯤꯗꯤꯑꯣꯁꯦ ꯁꯖꯤꯕꯨ ꯆꯩꯔꯥꯎꯕ ꯅꯣꯡꯃ ꯃꯃꯥꯡꯒꯤ ꯚꯤꯗꯤꯑꯣ ꯑꯣꯏꯗꯣꯏꯅꯦ ꯑꯗꯣ ꯑꯩꯅ ꯃꯇꯥꯡ ꯆꯥꯅ ꯊꯥꯡꯒꯠꯄ ꯉꯝꯗꯕꯒꯤ ꯑꯩꯁꯨ ꯑꯆꯤꯟꯕ ꯈꯔ ꯂꯩꯕꯗꯒꯤ ꯑꯩꯒꯤ ꯚꯤꯗꯤꯑꯣꯁꯦ ꯃꯌꯥꯝꯗ ꯍꯧꯖꯤꯛꯇ ꯁꯤꯌꯥꯔ ꯇꯧꯔꯦ ꯑꯗꯣ ꯀꯩꯅꯣ ꯑꯣꯏꯔꯁꯨ ꯍꯥꯏꯗꯤ ꯅꯨꯃꯤꯗꯥꯡ ꯋꯥꯏꯔꯝ ꯑꯣꯏꯔꯁꯨ ꯐꯨꯂꯇꯣꯔ ꯕꯖꯥꯔꯒꯤ ꯅꯨꯡꯉꯥꯏꯕ ꯑꯃꯅ ꯄꯣꯠ ꯆꯩꯁꯦ ꯑꯗꯨꯝ ꯃꯔꯥꯡ ꯀꯥꯏꯅ ꯂꯩ ꯑꯗꯨꯒ ꯑꯍꯣꯡ ꯑꯆꯥꯎꯗꯤ ꯑꯃꯨꯛꯀ ꯍꯦꯟꯅ ꯁꯟꯗꯥꯅ ꯍꯦꯜꯂꯦꯕꯀꯣ ꯑꯗꯣ ꯑꯌꯨꯛ ꯉꯟꯇꯥꯅꯕꯨ ꯑꯗꯨꯝ ꯐ꯭ꯔꯦꯁ ꯑꯣꯏꯕ ꯑꯗꯨ ꯑꯣꯏꯔꯒꯁꯨ ꯄꯣꯠ ꯆꯩꯗꯤ ꯃꯔꯥꯡ ꯀꯥꯏꯅ ꯋꯥꯠꯇꯅ ꯑꯗꯨꯝ ꯐꯪꯉꯦ ꯑꯗꯣ ꯑꯩꯁꯨ ꯂꯥꯛꯄꯒ ꯌꯣꯡꯆꯥꯛ ꯈꯔ ꯂꯧꯔꯦ ꯍꯥꯏꯗꯤ ꯁꯖꯤꯕꯨꯗ ꯆꯍꯤ ꯑꯃꯒꯤ ꯌꯣꯡꯆꯥꯛ ꯈꯇꯪ ꯍꯥꯞꯄꯒꯗꯤ ꯋꯥꯈꯜ ꯅꯨꯡꯉꯥꯏꯅ ꯌꯣꯡꯆꯥꯛ ꯈꯔ ꯂꯧꯔꯦ ꯆꯤꯡꯒꯤ ꯂꯐꯨ ꯊꯔꯣ ꯑꯆꯧꯕ ꯑꯃꯁꯨ ꯂꯧꯔꯦ ꯑꯗꯨꯒ ꯑꯩꯅ ꯍꯤꯟꯖꯥꯡ ꯅꯥꯄꯤꯁꯤꯡꯁꯦ ꯉꯁꯤꯗꯒꯤ ꯑꯣꯏꯅ ꯑꯩꯅ ꯍꯤꯟꯖꯥꯡ ꯂꯧꯒꯦ ꯍꯌꯦꯡꯅ ꯍꯋꯥꯏ ꯂꯧꯒꯦ ꯍꯥꯏꯅ ꯑꯗꯨꯃꯥꯏꯅ ꯈꯜꯂꯒ ꯂꯩꯕꯅꯦꯕꯀꯣ ꯑꯗꯣ ꯑꯩ ꯁꯤꯒꯩꯁꯤꯒ ꯈꯥꯃꯦꯟ ꯁꯤꯟꯕꯤ ꯈꯔ ꯈꯜꯂꯤꯅꯤ ꯈꯥꯃꯦꯟ ꯁꯤꯟꯕꯤꯁꯤꯗꯤ ꯊꯦꯡꯉꯛꯄꯒꯤ ꯌꯥꯝꯅ ꯑꯆꯧꯕ ꯐꯖꯕꯗꯣ ꯂꯩꯔꯝꯗ꯭ꯔꯦ ꯁꯤ ꯃꯆꯥ ꯑꯣꯏꯕꯁꯤꯅ ꯈꯔ ꯄꯤꯛꯇꯥꯅꯔꯦꯕꯀோ ꯑꯗꯨꯁꯨ ꯃꯥꯏꯁꯦ ꯑꯗꯨꯝꯗꯤ ꯐꯔꯤ ꯑꯗꯨ ꯂꯧꯁꯜꯂꯦ ꯍꯥꯏꯗꯤ ꯑꯗꯨꯃꯥꯏꯅ ꯇꯧꯔꯒ ꯁꯖꯤꯕꯨ ꯕꯖꯥꯔꯁꯦ ꯑꯩꯈꯣꯏꯒꯤ ꯁꯤꯒꯤ ꯃꯇꯥꯡꯁꯦ ꯁꯟꯗꯥꯋꯥꯏꯔꯝꯒ ꯑꯣꯏꯕꯅꯦ ꯅꯣꯡꯒ ꯇꯥꯕꯅꯦ ꯑꯗꯨꯃꯥꯏꯅ ꯇꯧꯒꯦꯕꯀꯣ ꯑꯌꯨꯛꯁꯤꯗ ꯑꯗꯣ ꯍꯧꯖꯤꯛ ꯃꯌꯥꯝꯁꯨ ꯑꯗꯨꯝ ꯇꯤꯜꯂꯤ ꯃꯌꯥꯝ ꯑꯩ ꯍꯧꯖꯤꯛ ꯄꯣꯠ ꯆꯩ ꯍꯤꯟꯖꯥꯡ ꯅꯥꯄꯤ ꯈꯔ ꯑꯃ ꯂꯧꯕ ꯂꯣꯏꯔꯦ ꯑꯗꯣ ꯁꯟꯗꯥꯒꯤ ꯃꯤ ꯇꯤꯟꯕꯅꯤꯅ ꯚꯤꯗꯤꯑꯣꯁꯦ ꯁꯨꯅꯕ ꯍꯥꯞꯄꯗꯣ ꯉꯝꯗ꯭ꯔꯦꯕꯀꯣ ꯑꯩꯈꯣꯏꯅ ꯄꯣꯠ ꯆꯩꯁꯤꯡꯁꯦ ꯂꯧꯔꯒ ꯇꯤꯛꯀꯤꯗ ꯍꯥꯞꯄꯦ ꯑꯗꯨꯒ ꯍꯋꯥꯏ ꯀꯩꯀꯥꯛꯇꯤ ꯅꯣꯡꯉꯥꯜꯂꯒ ꯂꯧꯒꯗꯕꯅꯤꯅ ꯑꯗꯨ ꯁꯤꯗꯒꯤ ꯌꯣꯡꯆꯥꯛꯀꯨꯝꯕ ꯂꯐꯨ ꯊꯔꯣ ꯈꯥꯃꯦꯟ ꯁꯤꯟꯕꯤꯗꯒꯤ ꯃꯣꯔꯣꯛꯀ ꯂꯧꯔꯦꯕ ꯑꯗꯨ ꯂꯣꯏꯔꯒ ꯑꯃꯨꯛ ꯏꯅꯥꯎꯕꯤꯒꯤ ꯗꯨꯀꯥꯟꯗ ꯑꯃꯨꯛ ꯃꯩꯇꯩꯒꯤ ꯐꯤ ꯗꯨꯀꯥꯟꯗ ꯑꯃꯨꯛ ꯆꯪꯉꯛꯑꯦ ꯑꯁꯤꯒꯩꯁꯤꯒ ꯑꯩ ꯑꯗꯨꯝ ꯁꯖꯤꯕꯨꯒꯤ ꯈꯔ ꯀꯩꯀꯩ ꯆꯦꯟꯒꯦ ꯍꯥꯏꯅ ꯃꯌꯥꯝꯁꯤꯒ ꯂꯩꯔꯦ ꯑꯩꯈꯣꯏꯒꯤ ꯑꯩꯅ ꯂꯩꯔꯛꯄ ꯄꯣꯠꯁꯤꯡꯗꯣ ꯁꯤ ꯂꯐꯨ ꯊꯔꯣꯅꯤ ꯁꯤꯒꯤ ꯂꯐꯨ ꯊꯔꯣꯁꯤꯅ ꯆꯤꯡꯒꯤ ꯂꯐꯨ ꯊꯔꯣꯅꯦꯕꯀꯣ ꯆꯤꯡꯒꯤ ꯂꯐꯨ ꯊꯔꯣꯁꯦ ꯌꯥꯝ ꯆꯥꯎꯔꯦ ꯑꯗꯨꯗꯣꯁꯨ ꯌꯥꯝ ꯆꯥꯎꯕꯁꯨ ꯂꯨꯄꯥ 10ꯇꯪꯅꯤ ꯈꯪꯕ꯭ꯔꯥ ꯑꯗꯨ ꯃꯄꯥꯟꯗꯒ ꯑꯣꯏꯇꯥꯔꯗꯤ ꯁꯤꯁꯦ ꯀꯤꯂꯣꯗ ꯑꯣꯜꯂ ꯌꯣꯜꯂꯦꯕꯀꯣ ꯀꯤꯂꯣꯗ 140ꯒ ꯄꯤ ꯑꯗꯨꯒ ꯁꯤꯗꯩ ꯄꯣꯠꯁꯦ ꯕꯦꯒꯁꯤꯒ ꯄꯣꯠꯁꯦ ꯌꯥꯝ ꯆꯟꯗꯕꯒꯤ ꯍꯥꯏꯗꯤ ꯌꯥꯝ ꯍꯥꯞꯄꯛꯇ꯭ꯔꯦ ꯐꯗꯤꯒꯣꯝ ꯂꯧꯔꯛꯑꯦ ꯑꯗꯨꯒ ꯁꯤꯒꯩꯁꯤꯒ ꯌꯣꯡꯆꯥꯛꯁꯦ ꯑꯃ ꯂꯧꯔꯦ ꯌꯣꯡꯆꯥꯛꯁꯦ ꯑꯩꯈꯣꯏꯅ ꯆꯠꯄꯗꯣ ꯅꯨꯡꯗꯥꯡꯋꯥꯏ ꯊꯦꯡꯉꯕꯅꯤꯅꯅꯦ ꯀꯩꯅꯣ ꯇꯧꯔꯦ ꯁꯤꯁꯦ ꯂꯨꯄꯥ 30ꯇꯪꯒꯤ ꯃꯔꯨꯝ ꯌꯥꯝ ꯆꯪꯗꯕꯒꯤ ꯑꯗꯨꯒ ꯕꯣꯔꯤ ꯑꯃ ꯂꯧꯔꯛꯑꯦ ꯑꯗꯨꯒ ꯁꯤ ꯀꯣꯕꯤ ꯂꯧꯔꯛꯑꯦ ꯀꯣꯕꯤꯒ ꯑꯉꯥꯟꯕꯒꯤ ꯆꯝꯐꯨꯠꯀꯤꯁꯤꯒ ꯃꯥꯏꯔꯦꯟ ꯂꯩꯔꯦ ꯃꯥꯏꯔꯦꯟꯁꯦ ꯆꯝꯐꯨꯠ ꯈꯔ ꯇꯧꯔꯒ ꯑꯇꯩ ꯑꯩꯈꯣꯏ ꯀꯣꯟꯅ ꯆꯥꯅꯕ ꯍꯥꯏꯅ ꯑꯗꯒꯤ ꯁꯤꯅ ꯁꯖꯅꯥꯅꯤ ꯁꯖꯅꯥꯁꯤꯃ ꯂꯧꯔꯛꯑꯦꯀꯣ ꯁꯖꯅꯥꯁꯤ ꯀꯤꯂꯣ ꯃꯈꯥꯏꯗ 90 ꯍꯥꯏꯕꯗꯤ 30ꯗ ꯂꯧꯔꯛꯑꯦꯕꯀꯣ ꯑꯗꯨꯗꯣ ꯂꯧꯔꯛꯑꯦ ꯑꯗꯨꯒ ꯁꯤꯒꯅ ꯂꯥꯏꯒꯤ ꯀ꯭ꯋꯥ ꯀꯠꯅꯕ ꯄꯥꯟꯅ ꯑꯩꯈꯣꯏꯗꯤ ꯌꯥꯝ ꯆꯥꯗꯕꯅꯤꯅ 10ꯇꯪꯒꯤ ꯂꯧꯔꯛꯑꯦꯕꯀꯣ ꯑꯗꯣ ꯁꯤꯒ ꯃꯣꯔꯣꯛ ꯂꯩꯔꯦ ꯃꯣꯔꯣꯛꯁꯦ ꯀꯦꯖꯤ ꯃꯈꯥꯏꯗ 10ꯂ ꯀꯩꯅꯣ ꯑꯗꯨꯒ ꯃꯣꯔꯣꯛ ꯃꯅꯝ ꯅꯨꯡꯁꯤꯕꯤꯁꯨ ꯌꯥꯎꯋꯤ ꯁꯤꯒ ꯃꯣꯔꯣꯛ ꯃꯅꯝ ꯅꯨꯡꯁꯤꯕꯤ ꯂꯨꯄꯥ 10ꯅꯤꯀꯣ ꯁꯤ 10ꯒꯤ ꯂꯧꯔꯦ ꯑꯗꯨꯒ ꯇꯣꯃꯦꯇꯣꯁꯦ ꯁꯤꯒ ꯍꯥꯞꯆꯜꯂꯤꯁꯦ ꯁꯤꯒꯩꯁꯤꯒ ꯑꯉꯥꯡꯅ ꯂꯧꯊꯣꯛꯈ꯭ꯔꯦꯕꯀꯣ ꯑꯉꯥꯡꯅ ꯂꯧꯊꯣꯛꯑꯒ ꯁꯤ ꯃꯅꯨꯡꯁꯤꯒ ꯁꯤꯒꯤ ꯏꯁꯤꯡ ꯀꯦꯅꯤ ꯃꯅꯨꯡꯁꯦ ꯍꯥꯞꯆꯤꯟꯈ꯭ꯔꯦꯕꯀꯣ ꯑꯗꯣ ꯀꯃꯥꯏꯅ ꯂꯧꯊꯣꯛꯇꯣꯏꯅꯣ ꯈꯪꯗ꯭ꯔꯦ ꯁꯤ ꯂꯣꯏ ꯍꯥꯞꯆꯤꯟꯈ꯭ꯔꯦꯕꯀꯣ
siga leire adu sigi sajana sina mu si jumda lakpada lairame kananum pirame si khangdre aduga asigi yenam senamo khoigi siga leiba inaunupi ikutongi inaunupi na piramini yenam chara semga jongchak semga sajibu gi jumgi palenane jung se sajibugi akhoi pot jenama lae jongchak ka jenamga si jongchak ka jenamga inaunupi na jenbla ini jengamurani imda nge pan manena sajibugi thila ini aduga sigai poche yani senamu mama oina pirakpane bako ngasi ta chokla thilakpani aduga akhoi hawai chengwai di laudri bako hoi hinjang napi yanam gumba singba morok manam nusibi gumba sajana si khar login chatpani ado hawai chengwai ama di laudri do jengsi mama na pirakpase kai pirakke haina na kaino khangdre o sise cheng manam nungsibini haiko asigise hadi dum mana pireini da ma ki pining da cheng manam nungsibini hai khara tare si lauthoroige sige si jengsi akhoi je thunga batangai ri haidana kano tawbani yongdo tespata ka leramoi tespata kangba pire adoidi siga nimmana pire nimmana se bazar da ngarang jolame ado nimmana je hanjikti kaino se mi hek pinawa mi su leite na ko adugi marang kaida wena bazar jolame lausale aina duga siga pulai manbi leire pulai manbi adoidi sajana su khara pire sajana kharaga adoidi si chapot amaga kaino sina is mama ta jong lai gi suna banena panaka adoidi jumgi khatang pirakpanida adi yanam damai toga do ma'am si sena mu kaino ne bako ase aina pulap oina thangdare do sigi mayom singse siga leire jongchak ani khagam chu hape aduga alu khamen kharaga haidi akhoina kharcha tawi hai aduga khoise kuina leiroidabni na man jamna tawdre khatingji aina pirau haikyu dumaina ko aduga sisena maru ore di masise thinbla ine bako chahau cheng atakpase si oina chahau cheng atakpa siga leire chahau tan hauna ba aduga sisema ko aduga sisena motorni se motor siga leire uti ki motor se ma leuranu dum pira agena aduga siga si beson ne bako sise besonni aduga sisena chana ne bako thokto roige si chana ni doni lore akhoi gi sajibugi pochai hinje sindoga akhoi ngasidagi anga chararoi sumaina tawraga thammane bako ising asengba ke kaksok chale nga chararoi inaw nupine pirakpa posu siga leire moi si jumgi ne bako hoi ikuton gi inaw nupine pirakpado jumgi ni jenam sega jongchaka se